ꯑꯩꯒꯤ ꯑꯅꯧꯕ ꯚꯤꯗꯤꯑꯣꯗ ꯃꯌꯥꯝꯕꯨ ꯇꯔꯥꯝꯅ ꯈꯨꯔꯨꯝꯖꯔꯤ꯫ ꯑꯩꯒꯤ ꯃꯤꯡꯅ ꯈꯨꯁꯤ, ꯑꯗꯨꯒ ꯃꯌꯥꯝꯅ ꯑꯩꯉꯣꯟꯗ ꯆꯦꯅꯦꯜꯗꯨꯅ ꯈꯨꯁꯤ ꯃꯉꯥ꯫ ꯑꯗꯣ ꯉꯁꯤꯒꯤ ꯚꯤꯗꯤꯑꯣꯁꯦ ꯑꯩꯅ ꯍꯥꯏꯖꯈꯤꯕꯗꯣ ꯉꯁꯤ ꯎꯃꯥꯅꯥꯗ ꯀꯣꯏꯕ ꯆꯠꯀꯅꯤ ꯍꯥꯏꯅ꯫ ꯑꯗꯣ ꯉꯁꯤ ꯎꯃꯥꯅꯥꯗ ꯀꯣꯏꯕ ꯆꯠꯂꯨꯒꯦ, ꯂꯥꯏ ꯈꯨꯔꯨꯝꯕ ꯆꯠꯂꯨꯒꯦ꯫ ꯑꯗꯣ ꯃꯌꯥꯝꯅ ꯑꯩ ꯚꯤꯗꯤꯑꯣꯗꯣ ꯀꯃꯥꯏ ꯀꯃꯥꯏꯅ ꯇꯧꯒꯦ ꯑꯗꯣ ꯃꯌꯥꯝ ꯎꯠꯆꯔꯛꯀꯦ꯫ ꯑꯗꯨꯗꯤ ꯃꯌꯥꯝ, ꯑꯩ ꯚꯤꯗꯤꯑꯣꯁꯦ ꯑꯩ ꯂꯣꯏꯁꯤꯟꯗ꯭ꯔꯤ ꯍꯧꯖꯤꯛ꯫ ꯑꯗꯨꯒ ꯃꯥꯏꯕꯨꯗꯤ ꯇꯩꯔꯦ꯫ ꯑꯗꯨꯒ ꯂꯣꯏꯁꯤꯜꯂꯣꯏꯔꯒ ꯃꯌꯥꯝꯗꯣ ꯎꯠꯆꯔꯛꯀꯦ ꯀꯃꯥꯏꯅ ꯇꯧꯕ꯫ ꯆꯦꯅꯦꯜꯗ ꯑꯅꯧꯕ ꯑꯣꯏꯕꯤꯔꯒꯅ ꯂꯥꯏꯛ, ꯁꯕꯁꯀ꯭ꯔꯥꯏꯕ, ꯀꯃꯦꯟ ꯁꯣꯏꯗꯅ ꯇꯧꯕꯤꯔꯝꯃꯣ꯫ ꯑꯩ ꯚꯤꯗꯤꯑꯣꯁꯦ ꯃꯈꯥ ꯇꯥꯖꯔꯛꯀꯦ꯫ ꯑꯗꯨꯗꯤ ꯂꯣꯏꯁꯤꯜ ꯂꯣꯏꯁꯤꯜꯂꯦ ꯍꯣꯏ꯫ ꯒꯥꯏꯁ꯫ A few moments later. ꯑꯗꯨꯗꯤ ꯒꯥꯏꯁ, ꯑꯩꯈꯣꯏ ꯍꯧꯖꯤꯛ ꯊꯣꯛꯂꯛꯑꯦ ꯂꯣꯏꯁꯤꯟꯕ꯫ ꯍꯥꯏ꯫ ꯑꯩꯈꯣꯏ ꯍꯧꯖꯤꯛ ꯊꯣꯛꯂꯛꯑꯦ ꯒꯥꯏꯁ꯫ लाइक करना है तो करो, लाइक करना है तो करो, नहीं करना है तो मत करो। मेरे से तेरे से कोई लेना देना नहीं। गाइस, ये मैंने नहीं बोला है। तुम लोग को ले जाना और खुशी करवाना बस। गाइस, ये मैंने नहीं बोला है, मेरे जीजा जी ने बोला है। माफ करना, गुस्से में इधर उधर निकल। ꯐꯥꯔꯁ ꯇꯥꯏꯝ ꯅꯠꯇ꯭ꯔꯣ ꯁꯦ ꯅꯪ? ꯃꯥꯡꯗ꯫ ꯍꯥ꯫ ꯅꯪꯗꯤ? ꯑꯩꯁꯨ꯫ ꯂꯣꯏꯅꯤ, ꯂꯣꯏꯅꯤ꯫ ꯑꯩꯈꯣꯏ ꯉꯁꯤ ꯐꯥꯔꯁ ꯇꯥꯏꯝ ꯎꯃꯥꯅꯥꯗ ꯆꯠꯇꯣꯏꯅꯤ, ꯐꯥꯔꯁ ꯇꯥꯏꯝ ꯂꯣꯏ ꯄꯨꯝꯅꯃꯛꯀꯤ꯫ ꯚꯥꯏꯗꯤ, ꯑꯩꯈꯣꯏ ꯚꯥꯏꯗꯤ ꯆꯠꯂ ꯃꯥꯜꯂꯦ꯫ ꯆꯠꯂꯕ? ꯌꯦꯁ꯫ ꯌꯦꯁ꯫ ꯍꯥꯏ꯫ ꯉꯁꯤꯗꯤ ꯋꯦꯗꯔꯁꯨ ꯌꯥꯝ ꯅꯨꯡꯉꯥꯏ ꯃꯌꯥꯝ꯫ ꯋꯦꯗꯔꯁꯨ ꯅꯨꯡꯉꯥꯏ꯫ ꯑꯩꯈꯣꯏ ꯀꯣꯏꯊꯔꯨꯔꯅꯤ ꯉꯁꯤ꯫ ꯃꯌꯥꯝꯗ ꯚ꯭ꯌꯨ ꯃꯌꯥꯝꯁꯨ ꯌꯦꯡꯍꯜꯂꯛꯀꯦ꯫ ꯃꯌꯥꯝ ꯂꯥꯏꯛ, ꯁꯕꯁꯀ꯭ꯔꯥꯏꯕ ꯇꯧꯕ ꯀꯥꯎꯕꯤꯒꯅꯨ꯫ ꯅꯠꯇ꯭ꯔꯥ ꯚꯥꯏ? ꯑꯣ, like, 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 subscribe. Like, subscribe, comment ꯍꯥꯏꯔꯛꯎꯗꯣ꯫ Like, subscribe, comment. Main road ꯌꯧꯔꯦ ꯃꯌꯥꯝ꯫ ꯑꯩꯈꯣꯏ ꯍꯧꯖꯤꯛ ꯂꯩꯁꯦ ꯑꯁꯣꯝꯗꯅ ꯑꯩꯈꯣꯏꯒꯤꯗꯨ, ꯑꯩꯈꯣꯏ ꯏꯕꯥꯏꯒꯤ ꯑꯣꯐꯤꯁ ꯑꯥꯗ ꯂꯩꯔꯦ꯫ ꯕꯁ ꯁꯤꯗ ꯉꯥꯏ ꯂꯩꯖꯔꯦ꯫ ꯕꯁ ꯇꯣꯡꯖꯔꯒꯦ ꯃꯌꯥꯝ꯫ ꯀꯩ ꯍꯥꯏꯕ? ꯆꯠꯄꯗꯣ ꯍꯣꯏ꯫ हे, रहा नहीं जाता। ꯒꯥꯏꯁ, ꯌꯥꯝꯅ ꯉꯁꯤꯗꯤ ꯇ꯭ꯔꯥꯐꯤꯛ ꯂꯩ꯫ ꯀꯩꯒꯤꯅꯣ ꯍꯥꯏꯕꯗꯤ ꯃꯟꯗꯦ ꯅꯨꯃꯤꯠꯅꯤ꯫ ꯑꯗꯣ ꯃꯌꯥꯝꯅ ꯒꯨꯍꯥꯇꯤ ꯀꯣꯏꯕ ꯂꯥꯛꯀꯅꯤ ꯍꯥꯏꯔꯁꯨ ꯁꯟꯗꯦ ꯅꯨꯃꯤꯠꯇ ꯑꯣꯏꯅ ꯆꯠꯄꯤꯌꯨ, ꯌꯥꯝꯅ ꯐ꯭ꯔꯤ ꯂꯩꯕꯅꯦ꯫ ꯑꯗꯣ ꯉꯁꯤ ꯃꯟꯗꯦ ꯅꯨꯃꯤꯠ ꯑꯣꯏꯔꯕꯅꯤꯅ ꯌꯥꯝ ꯇ꯭ꯔꯥꯐꯤꯛ ꯑꯣꯏ, ꯌꯥꯝꯅ ꯋꯥꯏ ꯌꯧꯕꯗ, 1 ꯑꯋꯥꯔꯃꯨꯛ ꯆꯪꯈ꯭ꯔꯦ꯫ ꯑꯗꯨ ꯂꯩꯔꯦ ꯐꯦꯟꯁꯤ ꯕꯖꯥꯔꯁꯦ ꯆꯪꯕ ꯌꯥꯏ꯫ ꯑꯗꯨ ꯂꯩꯔꯦ ꯕ꯭ꯔꯍ꯭ꯃꯄꯨꯇ꯭ꯔ꯫ ꯃꯌꯥꯝ, ꯑꯩꯁꯦ ꯃꯇꯝꯁꯦ ꯌꯥꯝ ꯊꯤꯅ ꯋꯥꯔꯕꯅꯦꯕꯀꯣ, ꯚꯤꯗꯤꯑꯣꯒꯁꯦ ꯌꯥꯝ ꯁꯦꯝꯅꯤꯡꯕ ꯃꯇꯥꯡ ꯌꯥꯎꯔꯛꯇ꯭ꯔꯕꯅꯦꯕꯀꯣ꯫ ꯑꯩꯅ ꯇ꯭ꯔꯥꯐꯤꯛ ꯌꯥꯝ ꯌꯥꯝ ꯂꯩꯕꯒꯤ ꯑꯩꯁꯦ ꯀꯣꯛ ꯉꯥꯎꯗꯅ ꯃꯁꯥꯁꯦ ꯅꯨꯡꯉꯥꯏꯇꯕꯅ ꯂꯣꯏꯔꯕꯅꯦ꯫ ꯑꯗꯣ ꯑꯩꯅ ꯃꯌꯥꯝꯒꯤꯗꯃꯛꯇ ꯁꯦꯝꯕꯅꯤ, ꯁꯦꯝꯗ ꯌꯥꯗꯦ ꯍꯥꯏꯅ ꯚꯤꯗꯤꯑꯣꯁꯦ ꯁꯨꯝ ꯃꯈꯥ ꯆꯠꯊꯅ ꯇꯧꯖꯔꯦ꯫ ꯑꯗꯨ ꯂꯩꯔꯦ ꯒꯥꯏꯁ, ꯁꯤꯗ ꯇꯣꯡꯉꯅꯤ, ꯕꯣꯇꯤꯡ ꯇꯧꯔꯅꯤ꯫ ꯑꯗꯨꯑꯣꯏꯗꯤ ꯑꯩꯈꯣꯏ ꯍꯧꯖꯤꯛ ꯇꯤꯀꯦꯠ ꯀꯛꯆꯔꯦ꯫ ꯇꯤꯀꯦꯠꯁꯦ ꯃꯤ ꯑꯃꯗ 50 ꯔꯨꯄꯤꯁ ꯂꯧꯔꯤ꯫ ꯑꯗꯣ ꯑꯩꯈꯣꯏ ꯍꯧꯖꯤꯛ ꯑꯩꯈꯣꯏꯒꯤ ꯕꯣꯠ ꯃꯅꯨꯡꯗ ꯆꯪꯉꯦ꯫ ꯆꯪꯉꯒ ꯚ꯭ꯌꯨꯁꯦ ꯐꯖꯗ꯭ꯔꯥ ꯃꯌꯥꯝ? ꯚ꯭ꯌꯨꯁꯤꯁꯨ ꯎꯠꯆꯔꯒꯦ ꯃꯌꯥꯝꯗ꯫ ꯑꯗꯣ ꯍꯧꯖꯤꯛ ꯃꯤ ꯃꯌꯥꯝ ꯂꯥꯛꯀꯗ ꯋꯥꯠꯂꯤ꯫ ꯑꯗꯣ ꯑꯩꯈꯣꯏ ꯍꯧꯖꯤꯛ ꯀꯥꯔꯦ꯫ ꯐꯣꯇꯣꯁꯨꯠ ꯈꯔ ꯇꯧꯔꯅꯤ꯫ ꯆꯦꯆꯦ ꯇꯧꯔꯤ ꯐꯣꯇꯣꯁꯨꯠ, ꯅꯤꯀꯤꯇꯥꯅ ꯀꯥꯞꯄꯤꯔꯤ꯫ ꯉꯁꯤꯁꯦ ꯃꯣꯔꯅꯤꯡꯗꯗꯤ ꯌꯥꯝꯅ ꯅꯨꯡꯊꯤꯒꯁꯦ ꯃꯪꯉꯝꯕꯅꯦꯕ, ꯑꯗꯣ ꯑꯩꯈꯣꯏꯅ ꯁꯤ ꯌꯧꯔꯀꯥꯟꯗꯗꯤ ꯌꯥꯝ ꯅꯨꯡꯁꯥꯁꯦ ꯌꯥꯝꯅ ꯁꯥꯔꯦ, ꯑꯦꯛꯗꯝ ꯆꯥꯛꯄꯅ ꯂꯣꯏꯔꯦ꯫ ꯑꯗꯨꯏꯁꯨ ꯀꯩꯗꯧꯅꯤ, ꯂꯥꯏ ꯈꯨꯔꯨꯝꯕ ꯂꯥꯛꯑꯕꯅꯤꯅ ꯇꯧꯔꯒ ꯆꯠꯂꯒꯦ ꯍꯥꯏꯅ ꯁꯨꯝ ꯚꯤꯗꯤꯑꯣꯁꯤꯁꯨ ꯀꯥꯞꯆꯔꯦ꯫ ꯑꯗꯣ ꯃꯌꯥꯝꯗ ꯑꯩ ꯍꯧꯖꯤꯛ ꯚ꯭ꯌꯨ ꯌꯦꯡꯍꯜꯂꯛꯀꯦ, ꯑꯗꯣ ꯃꯌꯥꯝ ꯌꯦꯡꯃꯤꯟꯅꯔꯁꯤ꯫ ꯑꯩꯈꯣꯏ ꯍꯧꯖꯤꯛ ꯃꯅꯨꯡꯗ ꯆꯪꯉꯦ ꯐꯝꯒꯦ ꯍꯥꯏꯅ, ꯑꯗꯣ ꯃꯤꯗꯤ ꯂꯣꯏ ꯀꯥꯔꯛꯇ꯭ꯔꯤꯕꯅꯤꯅ ꯁꯨꯝ ꯉꯥꯏꯕ ꯑꯣꯏꯅ ꯃꯅꯨꯡꯗ ꯐꯝꯃꯦ꯫ ꯑꯗꯣ ꯑꯩꯁꯦ ꯃꯄꯥꯟ ꯌꯥꯝ ꯊꯣꯛꯅꯤꯡꯕꯅꯦ, ꯃꯄꯥꯟꯗ ꯊꯣꯛꯂꯒ ꯚ꯭ꯌꯨꯒꯁꯦ ꯌꯦꯡꯅꯤꯡꯕꯅꯦꯕ, ꯑꯗꯣ ꯁꯤꯠꯁꯦ ꯐꯝ ꯐꯪꯍꯧꯔꯦꯅ ꯑꯗꯨꯝ ꯁꯤꯗ ꯐꯝꯃꯦ꯫ ꯑꯗꯣ ꯑꯩꯁꯦ ꯌꯥꯔꯛꯇꯅ ꯃꯄꯥꯟ ꯊꯣꯛꯂꯛꯑꯦ꯫ ꯑꯗꯣ ꯊꯣꯛꯂꯛꯄꯗ ꯃꯤꯁꯤꯡꯁꯦ ꯌꯦꯡꯉꯣ, ꯃꯣꯏꯗꯤ ꯀꯣꯏꯔꯨꯔꯒ, ꯃꯣꯏꯒꯤ ꯒ꯭ꯔꯨꯞꯁꯤꯗꯤ ꯀꯣꯏꯔꯨꯔꯒ ꯎꯃꯥꯅꯟꯗ ꯈꯣꯏꯔꯝ ꯂꯣꯏꯔꯒ ꯍꯜꯂꯛꯏꯅꯦ꯫ ꯑꯗꯣ ꯁꯨꯃꯥꯏꯅ ꯌꯥꯝꯗꯣꯏꯅꯦ ꯑꯩꯈꯣꯏꯒꯤ ꯕꯣꯠꯁꯤꯁꯨ꯫ ꯑꯗꯣ ꯃꯣꯏꯗꯤ ꯆꯠꯂꯨꯔꯕꯅꯤꯅ ꯃꯣꯏ ꯍꯧꯖꯤꯛ ꯆꯠꯈ꯭ꯔꯅꯤ, ꯑꯗꯨ ꯃꯇꯨꯡꯗ ꯑꯩꯈꯣꯏ ꯑꯃꯨꯛ ꯆꯠꯇꯣꯏꯅꯦꯕ꯫ ꯍꯧꯖꯤꯛ ꯑꯩꯈꯣꯏ ꯑꯦꯛꯁꯇ꯭ꯔꯥ ꯕꯣꯠ ꯑꯃꯗꯨꯗ ꯇꯣꯡꯅꯕ ꯊꯣꯛꯆꯔꯦ꯫ ꯉꯁꯥꯏꯒꯤ ꯃꯤ ꯃꯌꯥꯝꯗꯨꯗꯤ ꯃꯣꯏꯗꯤ ꯃꯁꯥ ꯃꯁꯥꯒꯤ ꯀꯨꯝꯊꯖꯈ꯭ꯔꯕꯅꯤꯅ, ꯑꯗꯣ ꯑꯩꯈꯣꯏ ꯑꯃꯨꯛ ꯍꯧꯖꯤꯛ ꯆꯠꯇꯣꯏꯅꯦ꯫ ꯃꯤ ꯈꯨꯆꯤꯟꯁꯦ ꯌꯦꯡꯉꯨ ꯃꯌꯥꯝ꯫ ꯉꯁꯤ ꯅꯨꯃꯤꯠꯁꯦ ꯃꯟꯗꯦ ꯑꯣꯏꯕꯩꯔꯥ ꯀꯩꯅꯣ ꯌꯥꯝꯅ ꯆꯤꯜꯂꯤ ꯃꯤꯁꯤꯡꯁꯦ꯫ ꯃꯔꯝꯗꯤ ꯉꯁꯤꯗꯤ ꯎꯃꯥꯅꯟꯗꯒꯤ ꯄꯨꯖꯥ ꯅꯨꯃꯤꯠꯅꯤ꯫ ꯃꯟꯗꯦ ꯅꯨꯃꯤꯠꯇꯗꯤ ꯃꯍꯥꯗꯦꯕꯒꯤ ꯃꯄꯣꯛ ꯅꯨꯃꯤꯠꯅꯤꯅ, ꯑꯗꯣ ꯄꯨꯖꯥ ꯇꯧꯋꯤ, ꯑꯗꯨꯒꯤ ꯈꯨꯔꯨꯝꯅꯕ ꯂꯥꯛꯆꯕꯅꯦ ꯃꯣꯏꯁꯨ꯫ ꯑꯗꯣ ꯃꯌꯥꯝ, ꯑꯩꯒꯤ ꯑꯦꯛꯁꯄꯤꯔꯤꯌꯦꯟꯁꯅ ꯍꯥꯏꯕꯗꯤꯀꯣ, ꯃꯌꯥꯝ ꯃꯟꯗꯦ ꯅꯨꯃꯤꯠꯇ ꯎꯃꯥꯅꯟꯗ ꯈꯨꯔꯨꯝꯕ ꯆꯠꯄꯤꯒꯅꯣ꯫ ꯀꯩꯒꯤꯅꯣ ꯍꯥꯏꯕꯗꯤ ꯌꯥꯝꯅ ꯃꯤ ꯆꯤꯜꯂꯤ, ꯂꯥꯏ ꯈꯨꯔꯨꯝꯕ ꯃꯣꯏꯁꯨ ꯂꯥꯛꯄꯅꯤꯅ꯫ ꯑꯗꯣ ꯑꯍꯟꯒꯤ ꯑꯣꯏꯅꯗꯤ ꯌꯥꯝꯅ ꯆꯤꯜꯂꯤ ꯃꯐꯝꯁꯦ, ꯀ꯭ꯔꯤꯛ ꯀ꯭ꯔꯤꯛ ꯏꯟꯅꯩ꯫ ꯑꯩꯈꯣꯏ ꯑꯦꯛꯁꯄꯤꯔꯤꯌꯦꯟꯁ ꯅꯨꯡꯉꯥꯏꯕ꯭ꯔꯥ? ꯅꯪꯅꯁꯨ ꯀꯣꯏꯕ ꯂꯥꯛꯄꯤꯌꯣ꯫ ꯃꯌꯥꯝꯁꯨ ꯂꯥꯛꯄꯤꯌꯨ ꯎꯃꯥꯅꯟꯗꯗ꯫ ꯁꯨꯃꯥꯏꯅ ꯑꯩꯈꯣꯏ ꯍꯧꯖꯤꯛ ꯕꯣꯠ ꯃꯅꯨꯡꯗꯅꯤ꯫ ꯒꯥꯏꯁ, ꯑꯩꯈꯣꯏ ꯍꯧꯖꯤꯛ ꯕꯣꯠ ꯊꯧꯒꯠꯂꯦ ꯑꯩꯈꯣꯏꯒꯤ꯫ ꯀꯟꯅ ꯁꯥꯔꯦ ꯂꯥꯡꯕꯅ꯫ ꯅꯨꯡꯉꯥꯏꯕ꯭ꯔꯣ? ꯑꯥꯗ ꯂꯩꯔꯦ ꯎꯃꯥꯅꯟꯗ, one of the smallest river island. Hero ꯑꯃ ꯂꯥꯛꯆꯔꯦ ꯑꯗꯨ ꯁꯤꯗꯩꯁꯤꯗ ꯖꯣꯂꯤꯡ ꯀ꯭ꯂꯣꯡ ꯀꯤꯜꯂꯒ꯫ Wow, fantastic, Manish! Guys, ꯀꯨꯝꯊꯖꯔꯦ ꯑꯩꯈꯣꯏ ꯍꯧꯖꯤꯛ꯫ ꯅꯨꯡꯉꯥꯏꯕ꯭ꯔꯣ? ꯅꯨꯡꯉꯥꯏ ꯃꯌꯥꯝ꯫ ꯑꯩ ꯀꯩꯅꯣ ꯁꯤꯗ ꯇꯧ ꯂꯩꯁꯦ? ꯃꯌꯥꯝꯁꯨ ꯂꯥꯛꯄꯤꯌꯨ ꯍꯥꯏꯕꯤꯈ꯭ꯔꯣ꯫ ꯃꯌꯥꯝ ꯂꯥꯛꯄꯤꯌꯨ ꯎꯃꯥꯅꯟꯗ ꯈꯣꯏꯔꯝꯕ꯫ ꯅꯨꯡꯉꯥꯏ ꯅꯠꯇ꯭ꯔꯥ? ꯅꯨꯡꯉꯥꯏ, ꯅꯨꯡꯉꯥꯏ꯫ ꯑꯥꯗ ꯂꯩꯔꯦ ꯆꯤꯡ ꯌꯨꯝ ꯌꯨꯝ ꯃꯌꯥꯝ ꯌꯣ꯫ ꯒꯥꯏꯁ, ꯑꯩꯈꯣꯏ ꯍꯧꯖꯤꯛ ꯀꯩꯅꯣ ꯂꯩꯖꯔꯦ꯫ ꯃꯤ ꯈꯨꯆꯤꯟꯁꯦ ꯀꯩꯅꯣ? ꯂꯥꯏꯟ ꯂꯦꯞꯇꯣꯏꯅꯦ꯫ ꯑꯩꯈꯣꯏꯅ ꯂꯥꯛꯏꯁꯦ ꯈꯔꯗꯤ ꯊꯦꯡꯉꯦ꯫ ꯃꯤ ꯈꯨꯆꯤꯟꯁꯦ ꯀꯩꯅꯣ? ꯁꯤꯗ ꯒꯦꯠ ꯂꯩꯖꯔꯦ ꯃꯌꯥꯝ꯫ ꯃꯌꯥꯝ, ꯁꯤꯗ ꯂꯥꯏꯒꯤ ꯄ꯭ꯂꯦꯠꯁꯦ ꯑꯃꯗ 50 ꯔꯨꯄꯤꯁ ꯄꯤ꯫ ꯑꯗꯣ ꯌꯥꯝꯅꯁꯨ ꯄꯣꯠꯁꯤ ꯌꯥꯎꯗꯦ꯫ ꯑꯗꯣ ꯃꯌꯥꯝꯅ ꯂꯥꯏ ꯈꯨꯔꯨꯝꯕ ꯂꯥꯛꯄꯤꯕ ꯇꯥꯔꯕꯗꯤ ꯃꯄꯥꯟꯗꯒꯤ ꯂꯩꯅ ꯂꯥꯛꯄꯤꯕꯅ ꯐꯒꯅꯤ ꯍꯥꯏꯅ ꯈꯟꯖꯩ꯫ ꯃꯔꯝꯗꯤ ꯌꯥꯝ ꯄꯦꯟꯅꯁꯨ ꯀꯠꯄ ꯐꯪꯖꯔꯅꯤ꯫ ꯑꯗꯣ ꯑꯩꯈꯣꯏꯗꯤ ꯁꯨꯝ ꯂꯩꯔꯛꯇ꯭ꯔꯕꯅꯤꯅ ꯁꯤꯗꯩ ꯁꯨꯝ ꯂꯩꯔꯒ ꯀꯠꯂꯦ꯫ ꯑꯗꯣ ꯑꯩꯈꯣꯏ ꯑꯃꯃꯝ ꯂꯧꯔꯒ ꯂꯥꯏ ꯈꯨꯔꯨꯝꯖꯔꯨꯔꯒꯦ ꯍꯧꯖꯤꯛ꯫ ꯑꯣ, ꯀꯩꯅꯣ ꯃꯌꯥꯝ ꯋꯥꯠꯂꯤ ꯃꯌꯥꯝ꯫ ꯁꯤ ꯀꯥꯔꯦ꯫ ꯋꯥꯕ꯭ꯔꯣ? ꯁꯣꯔꯁꯤꯗꯤ ꯍꯣꯜꯂꯦ꯫ ꯑꯥꯗ ꯂꯩꯖꯔꯦ ꯃꯌꯥꯝ꯫ ꯋꯥꯔꯦ꯫ ꯍꯅꯨꯃꯥꯟ ꯃꯟꯗꯤꯔ ꯂꯩꯖꯔꯦ꯫ ꯑꯍꯥꯟꯕꯗ ꯍꯧꯖꯤꯛ ꯒꯅꯦꯁ ꯑꯣꯏꯅ ꯈꯣꯏꯔꯝꯃꯦ꯫ ꯑꯗꯣ ꯍꯧꯖꯤꯛ ꯙꯨꯞ ꯆꯀ꯭ꯔꯤ ꯊꯥꯗꯨꯅ ꯑꯩ ꯁꯤꯗ ꯑꯣꯏꯅ ꯀꯠꯆꯔꯝꯃꯦ ꯑꯩꯅ ꯂꯩꯖꯔꯛꯄ ꯄ꯭ꯂꯦꯠꯇꯣ꯫ ꯑꯗꯣ ꯏꯁꯣꯔꯕꯨꯁꯨ ꯅꯤꯡꯖꯔꯦ, ꯑꯩꯒꯤ ꯑꯅꯤꯡꯕ ꯑꯄꯥꯝꯕ ꯄꯨꯝꯅꯃꯛꯄꯨ ꯅꯤꯡ ꯊꯨꯡꯍꯟꯕꯤꯌꯨ, ꯃꯥꯏ ꯄꯥꯛꯍꯟꯕꯤꯌꯨ ꯍꯥꯏꯅ꯫ ꯑꯗꯣ ꯍꯧꯖꯤꯛ ꯑꯩꯈꯣꯏ ꯃꯅꯨꯡꯗ ꯆꯪꯉꯅꯤ꯫ ꯃꯅꯨꯡꯗ ꯆꯪꯉꯒ ꯈꯣꯏꯔꯝꯗꯣꯏꯅꯤ꯫ ꯃꯦꯟ ꯂꯥꯏꯒꯤ ꯃꯅꯨꯡꯗꯗꯤ ꯐꯣꯇꯣ ꯀꯥꯞꯄ, ꯚꯤꯗꯤꯑꯣ ꯀꯥꯞꯄ ꯑꯂꯥꯎꯗ ꯂꯩꯇꯦ꯫ ꯑꯗꯨꯅ ꯑꯩ ꯃꯄꯥꯟꯗ ꯑꯣꯏꯅ ꯈꯔ ꯇꯧꯖꯔꯒꯦ꯫ ꯃꯅꯨꯡꯗ ꯌꯥꯔꯗꯤ ꯈꯔꯁꯨ ꯃꯌꯥꯝꯗ ꯎꯠꯆꯔꯛꯀꯦ꯫ ꯑꯩꯈꯣꯏ ꯍꯧꯖꯤꯛ ꯃꯦꯟ ꯂꯥꯏ ꯈꯣꯏꯔꯝꯕꯒꯤ ꯃꯅꯨꯡꯗ ꯍꯣꯜ ꯑꯃ ꯂꯩ, ꯑꯗꯨꯗꯨꯒ ꯆꯪꯖꯔꯦ꯫ ꯑꯁꯤꯗꯗꯤ ꯚꯤꯗꯤꯑꯣ ꯈꯤꯇꯪꯈꯛ ꯀꯥꯞ ꯌꯥꯕꯅꯤꯅ ꯁꯤꯗ ꯑꯗꯨꯝ ꯀꯥꯞꯆꯔꯦ꯫ ꯑꯇꯩꯗꯤ ꯃꯅꯨꯡꯗꯗꯤ ꯀꯥꯞ ꯌꯥꯗ꯭ꯔꯕꯅꯤꯅ ꯑꯗꯣ ꯃꯌꯥꯝ ꯑꯩ ꯎꯠꯆꯔꯔꯣꯏꯒꯦ꯫ ꯑꯗꯣ ꯆꯤꯆꯦꯅ ꯃꯅꯤꯡꯗꯩ ꯉꯥꯡꯉꯦ ꯀꯥꯞꯀꯅꯨ ꯍꯥꯏꯅ꯫ ꯁꯣꯇꯨ! टिंग टोंग! भाई की पेंडी! ले लो। दे दो, दे दो। दे दो, दे दो, दे दो। आइसक्रीम खाएंगे भाई, गरीब आदमी है हम लोग। दे दो, दे दो। দিবি না? আইচক্ৰীম খামু মামা। দিবি না? কেন? ꯁꯤꯗ ꯑꯩꯈꯣꯏ ꯕꯥꯏꯒ ꯑꯩꯈꯣꯏ ꯏꯃꯥꯟꯅꯕꯤꯒ ꯃꯔꯣꯟ ꯊꯣꯛꯇꯕꯤꯒꯤ ꯁꯥꯟꯅꯔꯤꯁꯦ ꯌꯦꯡꯉꯣ꯫ ꯑꯩꯗꯤ ꯁꯦꯔꯒ ꯅꯣꯛꯄꯗ ꯑꯩꯈꯣꯏ ꯏꯃꯥꯟꯅꯕꯤ ꯂꯣꯏꯔꯝꯅꯤ꯫ समझ रहे हो? ꯑꯩꯈꯣꯏ ꯕꯥꯏ ꯑꯥꯗ ꯂꯥꯏ ꯈꯣꯏꯔꯝꯃꯤ, ꯒꯅꯦꯁ ꯏꯄꯥ ꯈꯣꯏꯔꯝꯃꯤ꯫ अरे चलेगी आज का डेट में। ꯃꯌꯥꯝ ꯋꯥꯔꯦ ꯐꯖꯅ꯫ ꯂꯥꯏ ꯈꯣꯏꯔꯝꯕ ꯂꯣꯏꯖꯔꯦ ꯑꯩꯈꯣꯏ ꯍꯧꯖꯤꯛ꯫ ꯑꯩꯈꯣꯏ ꯍꯧꯖꯤꯛ ꯉꯥꯛꯇꯪ ꯂꯩꯔꯒ, ꯉꯥꯛꯇꯪ ꯐꯝꯃꯒ ꯆꯥꯔ ꯈꯣꯠꯂꯒ ꯑꯗꯨꯒꯗꯤ ꯌꯨꯝ ꯆꯠꯅꯕ ꯇꯧꯔꯅꯤ꯫ ꯔꯤꯖꯣꯔꯠꯇ ꯆꯪꯒꯦ ꯇꯧꯔꯤꯕ, ꯆꯪꯉꯔꯣꯏ, ꯊꯦꯡꯉꯦ꯫ ꯋꯥꯁꯨ ꯋꯥꯔꯦ ꯊꯥꯞꯄꯅꯤꯅ꯫ ꯑꯗꯣ ꯑꯩꯈꯣꯏ ꯁꯤꯗ ꯀꯩꯀꯩ ꯆꯥꯔꯒ ꯑꯗꯨꯒ ꯁꯨꯝ ꯌꯨꯝꯗ ꯍꯜꯂꯅꯤ꯫ ꯂꯥꯏ ꯈꯨꯔꯨꯝꯕ ꯂꯣꯏꯖꯔꯦ, ꯍꯧꯖꯤꯛ ꯃꯈꯥꯗ ꯆꯠꯂꯦ꯫ ꯆꯥꯕꯩ ꯃꯌꯥꯝ ꯍꯥꯞꯆꯔꯛꯀꯦ꯫ ꯁ꯭ꯋꯥꯏꯁꯤꯗ ꯂꯩꯔꯗꯤ ꯅꯨꯡꯉꯥꯏꯅꯤ꯫ ꯂꯥꯛꯑꯣ꯫ ꯑꯩꯈꯣꯏ ꯍꯧꯖꯤꯛ ꯃꯐꯝ ꯑꯃꯗ ꯌꯨꯝꯗꯒꯤ ꯄꯨꯖꯔꯛꯄ ꯑꯥꯂꯨ ꯄꯔꯣꯊꯥ ꯋꯤꯠ ꯁꯣꯌꯥꯕꯤꯟ ꯐ꯭ꯔꯥꯏ ꯑꯦꯟ ꯚꯨꯖꯤꯌꯥ, ꯑꯗꯨ ꯂꯣꯏꯔꯒ ꯖꯨꯁ ꯀꯩꯀꯥ ꯇꯧꯔꯒ ꯆꯥꯖꯔꯦ꯫ ꯑꯗꯣ ꯍꯧꯖꯤꯛ ꯆꯥꯕ ꯊꯛꯄ ꯂꯣꯏꯔꯕꯅꯤꯅ ꯑꯩꯈꯣꯏ ꯌꯨꯝꯗ ꯆꯠꯅꯕ ꯕꯣꯠꯇ ꯇꯣꯡꯖꯔꯦ꯫ ꯑꯗꯣ ꯃꯌꯥꯝ, ꯑꯁꯤꯁꯦ ꯄ꯭ꯔꯥꯏꯚꯦꯠ ꯕꯣꯠꯅꯦ꯫ ꯑꯗꯣ ꯃꯌꯥꯝꯅ ꯇꯣꯡꯒꯅꯤ ꯍꯥꯏꯕ ꯇꯥꯔꯗꯤ ꯁꯦꯐꯇꯤ ꯕꯣꯠꯁꯦ ꯑꯣꯏꯅ ꯇꯣꯡꯕꯤꯌꯨ꯫ ꯁꯦ ꯈꯔ ꯁꯦꯐ ꯑꯣꯏꯕ ꯋꯥꯠꯂꯤ꯫ ꯑꯗꯣ ꯕꯣꯠꯀꯤ ꯍꯥꯏꯕ ꯇꯥꯔꯗꯤ ꯃꯈꯜ ꯃꯈꯜ ꯕꯣꯠ ꯂꯩꯕꯅꯦ꯫ ꯑꯗꯣ ꯃꯌꯥꯝꯅ ꯀꯔꯝꯕ ꯄꯥꯝꯃꯤꯕ ꯑꯗꯨ ꯁꯨꯝ ꯆꯨꯁ ꯇꯧꯔꯒ ꯇꯣꯡꯕꯤꯌꯨ꯫ ꯑꯗꯣ ꯑꯩꯒꯤ ꯑꯦꯛꯁꯄꯤꯔꯤꯌꯦꯟꯁꯅ ꯍꯥꯏꯕꯗꯤ ꯃꯌꯥꯝ ꯁꯦꯐꯇꯤ ꯕꯣꯠꯁꯦ ꯑꯣꯏꯅ ꯆꯨꯁ ꯇꯧꯕꯤꯌꯨ꯫ ꯃꯌꯥꯝ, ꯑꯩꯈꯣꯏ ꯍꯧꯖꯤꯛ ꯊꯣꯛꯆꯔꯦ, ꯂꯣꯏꯔꯕꯅꯤꯅ ꯌꯨꯝ ꯆꯠꯂꯅꯤ ꯍꯧꯖꯤꯛ꯫ ꯃꯤ ꯈꯨꯆꯤꯟꯁꯦ ꯌꯦꯡꯉꯣ ꯃꯌꯥꯝ꯫ ꯇꯣ ꯒꯥꯏꯁ, ꯊꯣꯛꯆꯔꯦ ꯑꯩꯈꯣꯏ ꯍꯧꯖꯤꯛ꯫ ꯕꯁ ꯇꯣꯡꯉ ꯌꯨꯝꯗ ꯑꯣꯏꯅ ꯆꯠꯂꯅꯤ꯫ ꯑꯗꯨꯗꯤ ꯃꯌꯥꯝ, ꯍꯧꯖꯤꯛ ꯑꯩꯈꯣꯏ ꯌꯨꯝ ꯆꯠꯄꯒꯤ ꯕꯁ ꯇꯣꯡꯖꯔꯦ꯫ ꯉꯁꯤꯒꯤ ꯚꯤꯗꯤꯑꯣꯁꯤꯒꯤ ꯂꯣꯏꯁꯤꯟꯕꯒꯤ ꯃꯇꯥꯡꯒꯤ ꯚꯤꯗꯤꯑꯣꯗꯣ ꯑꯩ ꯅꯝꯕ ꯅꯝꯖꯍꯧꯗ꯭ꯔꯦ ꯋꯥꯃꯟꯈꯤꯗꯅ꯫ ꯑꯗꯨꯗꯤ ꯉꯁꯤꯒꯤ ꯚꯤꯗꯤꯑꯣꯁꯦ ꯁ꯭ꯋꯥꯏꯗ ꯁꯨꯝ ꯂꯣꯏꯁꯤꯟꯖꯔꯒꯦ꯫ ꯁꯣꯏꯈꯤꯕ ꯂꯥꯟꯈꯤꯕ ꯌꯥꯎꯔꯁꯨ ꯃꯌꯥꯝꯅ ꯅꯆꯟ ꯅꯅꯥꯎꯅꯤ ꯍꯥꯏꯅ ꯉꯥꯛꯄꯤꯔꯝꯃꯣ꯫ ꯑꯗꯣ ꯑꯩꯒꯤ ꯚꯤꯗꯤꯑꯣꯗ ꯑꯩꯒꯤ ꯆꯦꯅꯦꯜ ꯑꯍꯥꯟꯕ ꯌꯥꯎꯕꯤꯔꯒꯕꯨꯗꯤ ꯂꯥꯏꯛ, ꯁꯕꯁꯀ꯭ꯔꯥꯏꯕ, ꯀꯣꯃꯦꯟ ꯁꯣꯏꯗꯅ ꯇꯧꯕꯤꯔꯝꯃꯣ꯫ ꯑꯗꯣ ꯚꯤꯗꯤꯑꯣꯁꯦ ꯉꯁꯤꯒꯤꯗꯤ ꯑꯣꯏꯅ ꯁ꯭ꯋꯥꯏꯗ ꯂꯣꯏꯁꯤꯟꯖꯔꯕꯅꯤꯅ ꯃꯌꯥꯝ ꯀꯥꯏꯅꯔꯁꯤ꯫ Bye bye guys, see you in the next vlog. Bye bye.